ꯏꯁꯩꯒꯤ ꯖꯔꯅꯤꯁꯤꯗꯀꯣ ꯏꯆꯦꯅ ꯈ꯭ꯋꯥꯏꯗꯒꯤ ꯄꯥꯝꯖꯅ ꯁꯛꯄ ꯏꯁꯩ ꯁꯩꯍꯦꯛ ꯁꯤꯒꯨꯝꯕꯒ ꯂꯩꯕ꯭ꯔꯥ? ꯈꯨꯅꯨꯡ ꯏꯁꯩꯗ ꯍꯣꯏ, ꯈꯨꯅꯨꯡ ꯏꯁꯩ ꯑꯣꯏꯔꯁꯨ ꯃꯇꯝ ꯏꯁꯩ ꯑꯣꯏꯔꯁꯨ ꯌꯥꯏ, ꯑꯗꯨꯝ ꯏꯆꯦꯅ ꯄꯥꯝꯖꯅ ꯁꯛꯄ ꯏꯁꯩ ꯍꯥꯏꯇꯥꯔꯦ ꯁꯤꯁꯦ. ꯄꯥꯝꯖꯅ ꯁꯛꯄ ꯏꯁꯩ ꯍꯥꯏꯇꯥꯔꯗꯤ ꯑꯩꯒꯤ ꯆꯤꯡꯗ ꯁꯥꯠꯄꯤꯁꯦ ꯌꯥꯝ ꯄꯥꯝꯃꯦ. ꯄꯥꯝꯖꯅ ꯁꯛꯄ ꯏꯁꯩꯁꯦ ꯁꯤꯁꯤꯁꯨ ꯃꯌꯥꯝꯒꯤ ꯑꯩꯈꯣꯏꯒꯤ ꯚ꯭ꯌꯨꯋꯔꯁ ꯃꯌꯥꯝꯒꯤꯗꯃꯛꯇ ꯈꯜꯂꯒ ꯍꯥꯏꯇꯥꯔꯦ ꯁꯤꯁꯨ ꯃꯇꯦꯛ ꯑꯃꯇꯪ ꯈꯨꯗꯣꯜ ꯇꯝꯕꯤꯌꯨ. ꯆꯤꯡꯗ ꯁꯥꯠꯄꯤ ꯏꯉꯦꯂꯩ ꯆꯤꯟꯅꯗꯅ ꯀꯦꯟꯈꯤꯕ ꯀꯂꯀꯤ ꯀꯂꯀꯤ ꯀꯂꯀꯤꯗꯦ. ꯃꯈꯥ ꯁꯛꯄꯁꯨ ꯌꯥꯏ. ꯍꯥꯏꯗꯤ ꯅꯨꯡꯁꯤꯕ ꯌꯥꯝꯅ ꯁꯨꯃꯥꯏꯅ ꯏꯁꯩ ꯇꯥꯕꯗ. ꯑꯩꯅ ꯉꯁꯥꯏꯁꯨ ꯍꯥꯏꯖꯕꯗꯣ ꯑꯩꯒꯤꯗꯤ ꯂꯥꯏꯕꯛ ꯌꯥꯝ ꯐꯕꯅꯦ ꯉꯁꯤꯁꯦ ꯏꯆꯦꯅ ꯁꯨꯃꯥꯏꯅ ꯑꯩꯒꯤ ꯅꯥꯛꯇ ꯂꯩꯕꯤꯔꯒ ꯏꯆꯦꯗꯒꯤ ꯏꯁꯩ ꯇꯥꯕ ꯐꯪꯖꯕꯁꯦ. ꯑꯩꯒꯤꯗꯤ ꯂꯥꯏꯕꯛ ꯌꯥꯝ ꯐꯕꯅꯦ.